ꯁꯦꯝꯅꯗꯣꯔꯤ ꯃꯨꯛꯒꯥ ꯁꯦꯝꯅꯕꯒꯤ ꯂꯐꯨ ꯖꯥꯜꯂꯤ ꯏꯁꯤꯡꯁꯤꯡꯁꯤꯅ ꯌꯦꯡꯉꯨꯅꯦ ꯁꯣꯝꯗ ꯂꯝꯕꯤꯅꯤ ꯁꯣꯝꯗ ꯂꯝꯕꯤ ꯄꯨꯔꯥ ꯂꯣꯏꯔꯦ ꯁꯦ ꯄꯨꯈ꯭ꯔꯤꯒꯁꯦ ꯂꯣꯏ ꯄꯥꯔꯦꯁꯦ ꯄꯨꯈ꯭ꯔꯤꯒꯁꯦ ꯄꯥꯊꯣꯛꯇꯅ ꯁꯦ ꯌꯧꯔꯛꯏꯁꯨꯔꯕꯁꯦ ꯂꯝꯕꯤꯒꯁꯦ ꯁꯦ ꯂꯣꯏꯔꯦꯁꯦ ꯑꯩꯈꯣꯏ ꯊꯣꯡꯒꯥꯟꯕꯨꯗꯤ ꯅꯠꯇꯦꯕ ꯃꯤꯒꯤ ꯊꯣꯡꯒꯥꯟꯅꯦꯕ ꯑꯩꯈꯣꯏ ꯊꯣꯡꯒꯥꯟꯕꯨꯗꯤ ꯊꯨꯝꯗꯦ ꯑꯗꯩꯗꯤ ꯑꯩ ꯃꯣꯕꯥꯏꯜ ꯑꯣꯏꯅ ꯇꯥꯗꯅ ꯚꯤꯗꯤꯑꯣ ꯅꯝꯕ꯭ꯔꯥꯕꯨ ꯀꯥꯏꯗꯅꯣ ꯁ꯭ꯋꯥꯏꯁꯤꯅꯤ ꯁ꯭ꯋꯥꯏꯁꯦ ꯑꯗꯨꯒ ꯎꯏ ꯌꯥꯗ꯭ꯔꯦ ꯍꯣꯏ ꯌꯥꯗ꯭ꯔꯦ ꯁꯦ ꯂꯩꯔꯦ ꯂꯝꯕꯦꯟꯁꯦ ꯁꯤꯅꯤ ꯂꯥꯛꯑꯣ ꯅꯣꯏ ꯕꯨꯡꯒꯥꯗꯣ ꯄꯨꯊꯣꯔꯛꯑꯣ ꯑꯧ ꯑꯉꯥꯡꯁꯤꯡꯁꯤꯅ ꯏꯁꯤꯡ ꯆꯥꯎꯕꯁꯦ ꯃꯣꯏ ꯁꯥꯟꯅꯔꯤ ꯁꯨꯝ ꯑꯁꯤꯗꯤ ꯏꯁꯤꯡ ꯖꯦꯡ ꯀꯥꯏꯅ ꯊꯣꯔꯛꯏꯅꯤ ꯅꯍꯥꯟꯉꯩ ꯊꯣꯛꯄꯇꯅ ꯊꯣꯛꯇꯦꯕ ꯑꯁꯤꯗꯤ ꯏꯁꯤꯡ ꯖꯦꯡ ꯀꯥꯏꯅ ꯆꯠꯅꯤꯡꯒꯁꯦ ꯏꯁꯤꯡꯅ ꯄꯨꯡꯂꯪꯅꯤ ꯁꯥꯏड ꯃꯐꯝ ꯄꯨꯝꯅꯃꯛ ꯅꯨꯡꯁꯥꯗꯤ ꯁꯥꯔꯦ ꯅꯣꯡꯁꯦ ꯑꯇꯩ ꯇꯥꯔꯣꯏꯗ ꯃꯥꯅꯤ ꯅꯣꯡ ꯇꯥꯗꯗꯤ ꯑꯗꯨꯝ ꯍꯟꯈ꯭ꯔꯅꯦꯕ ꯃꯤꯒꯤ ꯖꯨꯝꯒ ꯂꯣꯏ ꯊꯨꯝꯅꯕ ꯍꯧꯒꯠꯂꯦ ꯂꯧꯕꯨꯛꯀꯁꯤꯗꯤ ꯂꯣꯏꯔꯦ ꯈ꯭ꯋꯥꯡꯒ ꯌꯧꯔꯝꯃꯅꯤ ꯂꯧꯕꯨꯛꯀꯁꯦ ꯁꯤ ꯑꯥꯇ ꯃꯤ ꯃꯌꯥꯝ ꯇꯥꯔꯤꯅꯦꯕ ꯑꯥꯇꯁꯨ ꯖꯨꯝ ꯇꯥꯏꯌꯦꯕ ꯌꯨꯝꯁꯤꯡꯗꯨꯗꯤ ꯄꯨꯔꯥ ꯂꯨꯞꯄꯦ ꯐꯅꯤꯡꯒ ꯕꯨꯡꯒꯥ ꯇꯧꯅ ꯂꯥꯛꯏꯁꯨ ꯅꯨꯡꯁꯥ ꯆꯥꯛꯑꯦ ꯃꯤꯠꯀ ꯄꯥꯡ ꯉꯝꯗꯦ ꯋꯥꯊꯔꯃ ꯅꯨꯄꯤꯗꯣ ꯁꯣꯟ ꯆꯠꯈꯔꯦ ꯂꯧꯕꯨꯛ ꯁꯣꯝꯗ ꯃꯣꯏ ꯃꯌꯨꯝ ꯁꯣꯝꯗꯅꯦꯕ ꯃꯌꯨꯝꯒꯁꯤꯗ ꯂꯣꯏ ꯂꯨꯞꯄꯦ ꯑꯗꯣ ꯂꯣꯏꯔꯦ ꯑꯩꯈꯣꯏ ꯕꯨꯡꯒꯥꯁꯦ ꯁꯥꯕ ꯑꯩꯈꯣই ꯂꯣꯡꯕ꯭ꯔꯥ ꯈꯪꯗꯦ ꯉꯁꯤ ꯑꯣꯏ ꯑꯩ ꯂꯣꯡꯕ ꯂꯥꯏꯔꯤ ꯃꯣꯕꯥꯏꯜꯅꯤꯅꯦ ꯁꯤ ꯕꯨꯡꯒꯥ ꯁꯦꯝꯖꯕ ꯃꯤꯅꯤ ꯋꯥꯔꯕꯅꯤ ꯂꯥꯛꯑꯣ ꯌꯥꯔꯦ ꯕꯨꯡꯒꯥ ꯍꯧꯖꯤꯛ ꯑꯩꯈꯣꯏꯒꯤ ꯍꯧꯒꯠꯈꯔꯦ ꯏꯟꯈꯔꯦ ꯌꯣꯜꯂꯤꯗꯤ ꯀꯨꯏꯔ ꯃꯇꯨꯡꯗ ꯕꯨꯡꯒꯥ ꯊꯧꯖꯔꯤ ꯕꯨꯡꯒꯥ ꯊꯧꯕ ꯇꯥꯔꯦ ꯇꯨꯁꯤ ꯂꯩꯔꯦ ꯇꯨ ꯕꯨꯡꯒꯥ ꯊꯧꯕ ꯃꯤ ꯋꯥ बोली जा रहे ना चा अब तब ना मुरी सीधा भी ना नंगा दो हमरा कौन ग्रावी के का अब आ जाओ रे बुंगा थौना लाओ नंग हलक मरोय हलो लबुक मया चंगना लुपना लैरुनी इरोय बबो हैब्रो ला नंग बुंगा दो ना थोनतगी ओइरे मी अनि तोंग यादबा बुंगा अखोई बुंगा से साबदी लोइराइबु मी अनि तोंग यादबी बुंगानी ला मतोंदा तोंग लेवरे सिंजेंग लांगनारी मयाम अंथुबीगी लाइसंगसे पूरा थुमना लोइरे केम चाउरी सिंग अदो इसिंगे स्वाय अखोई थोंगान स्वाय सिदि जोरक्तरेबा स्वायबाउतनेबा लैसे अदो स्वायबाउतंग लेरसु अखक चाउबा इसिंगनि हाइदि लंबीसे याम तोंगबा लंबीनिनाने सिगा लंबी थुमकपनिना अखक चाउबा इसिंगिसे